Hi mayam ngasidi pork thongboy na pujare seze laire sina pork makhong ne aduga sijina pan iromba ne hawai maton kharam ju laire aduga kot na bada tenamambi kharam ju laire adudi mayam chaba horjiko iromba se horage mayam fajana hawar sije
ยำข้าว ꯑꯗꯨ ꯃꯌꯥꯝ ꯉꯁꯤꯒꯤ ꯏꯟꯖꯥꯡ ꯃꯊꯦꯜꯁꯦ ꯈꯨꯍꯥꯎ ꯑꯃ ꯇꯧꯋꯦ ꯄꯣꯛ ꯊꯣꯡꯕꯁꯨ ꯍꯥꯎꯋꯦ ꯑꯗꯨ ꯉꯁꯥꯏꯒꯤ ꯄꯥꯟ ꯏꯔꯣꯝꯕꯗꯨꯁꯨ ꯌꯥꯝ ꯍꯥꯎꯋꯦꯕ ꯃꯣꯔꯣꯛꯇꯤ ꯈꯤꯇꯪ ꯁꯥꯏꯕꯀꯣ ꯑꯗꯨ ꯃꯌꯥꯝ ꯉꯁꯤꯒꯤꯗꯤ ꯃꯇꯥꯡ ꯁ꯭ꯋꯥꯏꯗ ꯂꯣꯏꯁꯤꯜꯂꯒꯦ ꯃꯌꯥꯝ ꯆꯦꯅꯦꯜꯁꯤꯕꯨ ꯂꯥꯏꯛ ꯁꯤꯌꯔ ꯁꯕꯁꯀ꯭ꯔꯥꯏꯕ ꯇꯧꯁꯟꯕꯤꯔꯝꯃꯣ ꯀꯃꯦꯟꯁꯨ ꯄꯤꯕꯤꯔꯝꯃꯣ ꯃꯊꯪ ꯚꯤꯗꯤꯑꯣꯗ ꯑꯃꯨꯛ ꯊꯦꯡꯅꯔꯁꯤ ꯕꯥꯏ ꯕꯥꯏ